ꯁꯣꯝꯗꯅ ꯔꯦꯕꯤꯀꯥꯅ, "ꯑꯃꯁꯦ ꯐꯖꯅ ꯆꯣꯞꯄꯦꯍꯦ, ꯅꯨꯄꯤ ꯃꯆꯥ ꯑꯃꯒꯤ ꯍꯥꯛꯇꯛꯇ꯫" ꯑꯝꯕ ꯈꯨꯅꯤꯡꯅ ꯁꯨꯔꯒ, "ꯌꯥꯔꯦ, ꯋꯥꯊꯤ ꯉꯥꯡꯒꯅꯨ, ꯃꯊꯪꯗ ꯑꯃꯨꯛ ꯅꯪꯒꯤꯗ ꯂꯥꯛꯆꯅꯤ꯫" ꯑꯁꯨꯝꯅ ꯀ꯭ꯂꯥꯁꯁꯨ ꯃꯊꯪ ꯃꯊꯪ ꯂꯣꯏꯔꯗꯨꯅ ꯁꯨꯇꯤ ꯊꯥꯅꯔꯛꯂꯦ꯫ ꯔꯦꯕꯤꯀꯥꯅ, "ꯑꯩ ꯍꯜꯂꯝꯃꯒꯦ, ꯅꯣꯏꯅꯤ ꯂꯩꯍꯧꯈꯣꯀꯣ꯫" ꯑꯝꯕꯥꯅ, "ꯄ꯭ꯔꯤꯌꯥ, ꯉꯁꯤꯗꯤ ꯏꯕꯥꯅꯤ ꯍꯟꯃꯤꯟꯅꯈ꯭ꯔꯁꯦ꯫ ꯑꯩ ꯇꯥꯝꯆꯧꯗ ꯅꯪꯒ ꯂꯥꯛꯀꯦꯅ ꯍꯥꯏꯈ꯭ꯔꯦ꯫ ꯂꯩꯁꯦꯝꯕꯗꯁꯨ ꯑꯔꯣꯏꯕ ꯑꯣꯏꯅ ꯋꯥ ꯈꯔ ꯍꯥꯏꯅꯤꯡꯉꯤ꯫" ꯄ꯭ꯔꯤꯌꯥꯅ, "ꯍꯣꯏꯗ, ꯍꯣꯏꯗ, ꯑꯩꯒꯤꯗꯤ ꯀꯩꯝ ꯀꯥꯏꯗꯦꯗ꯫" ꯋꯥꯔꯤ ꯁꯥꯟꯅꯔꯤꯉꯩ ꯂꯩꯁꯦꯝꯕꯅ, "ꯑꯝꯕꯥ, ꯉꯁꯤꯗꯤ ꯅꯣꯏ ꯇꯥꯝꯆꯥ ꯂꯥꯛꯑꯣꯏꯗ꯭ꯔꯣ? ꯑꯩꯒꯤ ꯅꯥꯛꯇ ꯂꯩꯔꯝꯃꯦꯅ ꯅꯪꯕꯨ ꯑꯃꯨꯛ ꯐꯨꯕꯤꯒꯗꯧꯔꯤꯕ꯭ꯔꯥ?" ꯑꯝꯕꯥꯅ, "ꯉꯁꯤꯗꯤ ꯂꯥꯛꯑꯔꯣꯏꯌꯦ, ꯑꯩ ꯄ꯭ꯔꯤꯌꯥꯒ ꯍꯜꯂꯅꯤ꯫" ꯂꯩꯁꯦꯝꯕꯅ, "ꯑꯩꯅ ꯃꯔꯝ ꯑꯣꯏꯔꯒ ꯅꯪꯒꯤ ꯃꯤꯠꯀꯤ ꯐꯤ ꯁꯤꯟꯊꯈꯤꯕꯗꯣ ꯑꯩ ꯇꯁꯦꯡꯅ ꯅꯨꯡꯉꯥꯏꯇꯕ ꯐꯥꯎꯏ꯫ ꯑꯩ ꯅꯪꯒꯤ ꯑꯔꯣꯏꯕ ꯄꯥꯎꯈꯨꯝ ꯑꯃ ꯄꯥꯝꯃꯤ꯫ ꯑꯝꯕꯥ, ꯑꯩ ꯉꯁꯤꯗꯤ ꯋꯥ ꯈꯔ ꯍꯥꯏꯒꯦꯀꯣ꯫ ꯅꯪ ꯂꯣꯏꯕ ꯐꯥꯎꯗꯗꯤ ꯇꯥꯕꯤꯌꯨꯀꯣ, ꯑꯝꯕꯥ꯫" "ꯍꯥꯏꯌꯣ꯫ ꯅꯪꯒꯤ ꯋꯥꯁꯤꯡꯗꯣ ꯇꯥꯔꯒ ꯑꯩꯒꯤ ꯑꯅꯤꯡꯕ ꯑꯄꯥꯝꯕ ꯂꯣꯏꯅ ꯍꯥꯏꯗꯣꯏꯅꯤ꯫" "ꯑꯝꯕꯥ, ꯄꯨꯟꯁꯤꯁꯦ ꯅꯨꯡꯁꯤꯀꯣ꯫ ꯅꯪꯕꯨ ꯑꯩꯅ ꯑꯍꯥꯟꯕ ꯑꯣꯏꯅ ꯊꯦꯡꯅꯈꯤꯕꯗꯣ ꯀ꯭ꯂꯥꯁ 8 ꯀꯥꯔꯛꯄ ꯃꯇꯝꯗꯅꯤꯀꯣ꯫ ꯃꯇꯝꯗꯨꯗꯒꯤ ꯍꯧꯅ ꯅꯪꯕꯨ ꯑꯩꯅ ꯑꯗꯨꯛꯀꯤ ꯃꯇꯤꯛ ꯈꯟꯖꯗꯨꯅ ꯂꯥꯛꯄꯅꯤ꯫ ꯉꯁꯤꯁꯨ, ꯍꯧꯖꯤꯛꯁꯨ, ꯃꯤꯀꯨꯞꯁꯤ ꯐꯥꯎꯕ ꯑꯩꯅ ꯅꯪꯕꯨ ꯑꯗꯨꯃꯛ ꯅꯨꯡꯁꯤꯗꯨꯅ ꯂꯩꯔꯤꯌꯦ꯫ ꯍꯣꯏ, ꯑꯩ ꯃꯇꯝꯗꯨꯗ ꯑꯗꯨꯛꯀꯤ ꯃꯇꯤꯛ ꯉꯥꯎꯁꯤꯟꯅꯈꯤ꯫ ꯅꯪꯕꯨ ꯄꯥꯝꯖꯕ ꯀꯌꯥ ꯑꯃꯒꯁꯨ ꯑꯩꯅ ꯇꯠꯇꯅ ꯐꯨꯅꯈꯤ꯫ ꯑꯩꯒꯤ ꯂꯦꯝꯖꯗ꯭ꯔꯕ ꯆꯒꯠꯅꯕ ꯏꯇꯧꯗ ꯅꯪꯅ ꯑꯩꯕꯨ ꯅꯨꯡꯁꯤꯕ ꯉꯝꯗꯕꯅꯤ ꯍꯥꯏꯕꯁꯨ ꯑꯩ ꯈꯪꯉꯤ꯫ ꯑꯗꯨꯕꯨ ꯄꯨꯝꯅꯃꯛꯁꯦ ꯅꯪꯕꯨ ꯅꯨꯡꯁꯤꯕ ꯍꯦꯟꯃꯟꯈꯤꯕꯅꯅꯤ꯫ ꯐꯔꯦ, ꯑꯩ ꯋꯥ ꯌꯥꯝ ꯍꯥꯏꯔꯔꯣꯏꯌꯦ꯫ ꯑꯔꯣꯏꯕ ꯑꯣꯏꯅ ꯑꯩ ꯅꯐꯝꯗꯒꯤ ꯅꯨꯡꯁꯤꯕꯤ ꯈꯌꯥ ꯅꯤꯖꯔꯤꯌꯦ꯫ ꯉꯁꯤꯁꯨ ꯍꯥꯞꯄꯤꯔꯣꯏꯗ꯭ꯔꯥ? ꯉꯁꯤꯁꯨ ꯑꯗꯨꯃꯛ ꯅꯪꯒꯤ ꯇꯅꯔꯧꯕꯤ ꯈꯨꯠꯁꯥꯗꯨꯅ ꯑꯩꯒꯤ ꯃꯥꯏꯁꯤꯗ ꯅꯨꯡꯁꯤ ꯄꯥꯎꯈꯨꯝ ꯑꯣꯏꯅ ꯄꯤꯕꯤꯒꯗꯧꯔꯤꯕ꯭ꯔꯥ? ꯈꯨꯔꯨ ꯀꯨꯟꯗꯨꯅ ꯍꯥꯏ, ꯉꯁꯤꯁꯨ ꯍꯥꯞꯄꯤꯗ꯭ꯔꯕꯗꯤ ꯑꯩ ꯅꯪꯒꯤ ꯅꯐꯝꯗꯒꯤ ꯅꯨꯡꯁꯤꯕꯤ ꯈꯌꯥ ꯍꯟꯖꯤꯟ ꯍꯟꯖꯤꯟ ꯅꯤꯔꯛꯄ ꯌꯥꯏ꯫ ꯃꯇꯝꯗꯨꯗ ꯑꯩꯕꯨ ꯋꯥꯔꯧꯒꯅꯨ꯫ ꯑꯩ ꯅꯪꯒꯤ ꯅꯨꯡꯁꯤꯕꯗ ꯉꯥꯎꯔꯦ, ꯑꯝꯕꯥ꯫ ꯑꯝꯕꯥ ꯃꯤꯠꯂꯨꯗꯒꯤ ꯄꯤꯔꯥꯡ ꯁꯤꯟꯊꯈꯤꯕ ꯈꯪꯍꯧꯗꯦ꯫ ꯑꯃꯨꯛꯁꯨ ꯈꯜꯂꯛꯂꯤ, "ꯑꯣ, ꯂꯩꯁꯦꯝꯕ, ꯑꯩꯒꯤ ꯏꯐꯝꯗ ꯑꯗꯨꯃꯛ ꯌꯦꯠꯄꯗꯤ ꯑꯩ ꯄꯥꯝꯗꯦ꯫ ꯅꯪ ꯑꯩꯕꯨ ꯋꯥꯔꯧꯒꯅꯨꯀꯣ꯫" "ꯂꯩꯁꯦꯝꯕ, ꯑꯩ ꯋꯥ ꯈꯔ ꯍꯥꯏꯒꯦꯀꯣ꯫ ꯃꯁꯤ ꯍꯥꯏꯔꯒ ꯅꯪ ꯏꯐꯝꯗ ꯑꯃꯨꯛ ꯍꯟꯅ ꯌꯦꯠꯂꯛꯇꯕ ꯑꯣꯏꯌꯨꯀꯣ꯫ ꯂꯩꯁꯦꯝꯕ, ꯍꯧꯒꯠꯂꯣ꯫ ꯅꯪ ꯑꯗꯨꯃꯥꯏꯅ ꯇꯧꯒꯅꯨ꯫ ꯑꯩꯅ ꯅꯪꯕꯨ ꯌꯥꯝ ꯂꯥꯟꯅ ꯈꯜꯂꯨꯕꯅꯤ꯫ ꯑꯗꯨꯕꯨ ꯑꯩ ꯍꯧꯖꯤꯛꯇꯤ ꯅꯪꯒꯤ ꯅꯨꯡꯁꯤꯕꯒꯤ ꯍꯥꯞꯄꯗꯤ ꯉꯝꯃꯣꯏꯌꯦ꯫ ꯅꯪ ꯑꯩꯕꯨ ꯋꯥꯔꯧꯒꯅꯨ, ꯂꯩꯁꯦꯝꯕ꯫ ꯅꯪꯅ ꯑꯩꯕꯨ ꯅꯨꯡꯁꯤꯔꯕꯗꯤ ꯉꯁꯤꯗꯒꯤ ꯑꯃꯨꯛ ꯍꯟꯅ ꯑꯩꯒꯤ ꯏꯐꯝꯗ ꯌꯦꯠꯂꯛꯀꯅꯨ꯫ ꯑꯩꯒꯤ ꯏꯐꯝꯗꯁꯨ ꯋꯥꯍꯩ ꯑꯃꯐꯥꯎ ꯍꯥꯏꯔꯅꯨ꯫ ꯁ꯭ꯇꯗꯤꯗ ꯃꯥꯏ ꯐꯖꯅ ꯑꯣꯟꯁꯤꯟꯗꯨꯅ ꯃꯇꯤꯛ ꯆꯥꯕ ꯃꯤꯁꯛ ꯑꯃ ꯑꯣꯏꯔꯛꯎ꯫ ꯃꯇꯝꯗꯨꯗ ꯅꯪ ꯑꯩꯒꯤ ꯃꯥꯡꯗ ꯂꯦꯞꯄꯤꯌꯨ꯫ ꯃꯤꯀꯨꯞꯇꯨꯅ ꯂꯥꯛꯄꯗ ꯑꯩ ꯅꯪꯒꯤ ꯋꯥꯍꯪꯒꯤ ꯄꯥꯎꯈꯨꯝ ꯁꯣꯏꯗꯅ ꯄꯤꯒꯅꯤꯌꯦ꯫" "ꯑꯝꯕꯥ, ꯅꯪꯒꯤ ꯅꯐꯝꯗꯒꯤ ꯄꯨꯟꯁꯤꯒꯤ ꯑꯣꯏꯅ ꯑꯁꯦꯡꯕ ꯄꯥꯎꯈꯨꯝ ꯑꯃ ꯐꯪꯂꯕꯗ ꯑꯩꯅ ꯀꯩꯒꯤ ꯋꯥꯔꯨꯒꯅꯤ? ꯑꯩ ꯅꯪꯒꯤ ꯅꯐꯝꯗ ꯉꯁꯤꯗꯒꯤ ꯑꯃꯨꯛ ꯍꯟꯅ ꯌꯦꯠꯂꯔꯣꯏꯌꯦ꯫ ꯅꯪꯒꯤ ꯅꯐꯝꯗꯁꯨ ꯋꯥꯍꯩ ꯑꯃꯠꯇ ꯍꯥꯏꯔꯛꯂꯔꯣꯏ꯫ ꯑꯗꯨꯕꯨ ꯅꯪꯅ ꯄꯥꯝꯖꯕ ꯃꯤꯁꯛꯇꯣ ꯑꯩ ꯁꯣꯏꯗꯅ ꯑꯣꯏꯅꯕ ꯍꯣꯠꯅꯒꯅꯤꯌꯦ꯫ ꯃꯇꯝꯗꯨꯗ ꯑꯩꯒꯤ ꯅꯨꯡꯁꯤꯕꯤ ꯈ꯭ꯌꯥꯜ ꯁꯣꯏꯗꯅ ꯍꯥꯞꯄꯤꯌꯨꯀꯣ꯫" ꯅꯥꯀꯟꯗꯒꯤ, "ꯏꯕꯨꯡꯉꯣ, ꯆꯠꯂꯁꯤꯔꯥ?" ꯂꯩꯁꯦꯝꯕꯅ, "ꯀꯀꯥ, ꯒꯥꯔꯤ ꯃꯃꯥꯏ ꯂꯩꯊꯣꯛꯄꯤꯔꯣ, ꯑꯩ ꯂꯥꯛꯆꯔꯒꯦ꯫" ꯑꯝꯕꯥꯗ ꯑꯃꯨꯛ ꯑꯣꯟꯁꯤꯜꯂꯗꯨꯅ, "ꯑꯝꯕꯥ, ꯑꯩ ꯆꯠꯂꯒꯦꯀꯣ꯫ ꯅꯪꯒꯤ ꯑꯄꯥꯝꯕ ꯈꯨꯗꯤꯡ ꯁꯣꯏꯗꯅ ꯊꯨꯡꯍꯟꯒꯅꯤꯌꯦ꯫ ꯃꯇꯝꯗꯨꯗ ꯅꯪ ꯑꯩꯒꯤ ꯊꯃꯣꯏꯕꯨ ꯃꯁꯛ ꯈꯪꯕꯤꯌꯨꯀꯣ꯫ ꯂꯩꯁꯦꯝꯕꯅ ꯑꯝꯕꯥꯒꯤꯗꯃꯛ ꯀꯗꯥꯏ ꯐꯥꯎꯕ ꯇꯧꯕ ꯉꯝꯃꯤ ꯍꯥꯏꯕꯗꯣ ꯁꯣꯏꯗꯅ ꯎꯠꯀꯅꯤꯌꯦ꯫" ꯋꯥꯍꯩꯁꯤ ꯍꯥꯏꯔꯝꯂꯒ ꯂꯩꯁꯦꯝꯕ ꯆꯠꯈ꯭ꯔꯦ꯫ ꯄ꯭ꯔꯤꯌꯥꯅ, "ꯀꯩꯅꯣ, ꯅꯨꯡꯒꯤ ꯃꯨꯔꯇꯤ ꯑꯃ ꯉꯁꯤꯗꯤ ꯂꯩꯅꯥꯗꯒꯤꯁꯨ ꯍꯦꯟꯅ ꯊꯣꯠꯈ꯭ꯔꯦ, ꯐꯤꯒ ꯁꯤꯟꯊꯗꯅ꯫ ꯀꯩ ꯑꯦꯛꯇꯤꯡꯅꯣ ꯅꯪꯒꯤꯗꯨꯕꯣ, ꯑꯝꯕꯥ?" ꯑꯝꯕꯥꯅ, "ꯄ꯭ꯔꯤꯌꯥ, ꯑꯩ ꯃꯥꯕꯨ ꯃꯇꯤꯛ ꯆꯥꯕ ꯃꯤꯁꯛ ꯑꯃ ꯑꯣꯏꯍꯟꯅꯤꯡꯉꯤ꯫ ꯑꯣꯖꯥꯁꯤꯡꯅ ꯃꯥꯒꯤ ꯃꯐꯝꯗ ꯊꯝꯂꯤꯕ ꯊꯥꯖꯕꯁꯦ ꯑꯩ ꯃꯥꯡꯍꯟꯕ ꯄꯥꯝꯗꯦ꯫ ꯑꯗꯨꯒ ꯑꯩꯅ ꯍꯥꯏꯈ꯭ꯔꯤꯕꯁꯤꯡꯗꯣ ꯃꯍꯥꯛꯅ ꯏꯐꯝꯗ ꯑꯃꯨꯛ ꯍꯟꯅ ꯌꯦꯠꯂꯛꯇꯅꯕꯅꯤ꯫" "ꯑꯗꯨꯗꯤ ꯅꯪꯅ ꯍꯥꯏꯈ꯭ꯔꯤꯕꯁꯤꯡꯗꯣ ꯃꯤꯅꯝꯕ꯭ꯔꯥ, ꯑꯝꯕꯥ?" "ꯃꯤꯅꯝꯕꯁꯨ ꯅꯠꯇꯦ, ꯃꯥꯒꯤ ꯄꯨꯟꯁꯤꯕꯨ ꯑꯅꯧꯕ ꯂꯝꯕꯤ ꯑꯃꯗ ꯂꯝꯖꯤꯡꯕꯤꯕꯅꯤ꯫ ꯍꯣꯏ, ꯑꯃꯈꯛꯇꯤ ꯃꯤꯅꯝꯕꯅꯤ ꯍꯥꯏꯔꯁꯨ ꯌꯥꯏ꯫ ꯑꯩꯒꯤ ꯏꯐꯝꯗ ꯑꯗꯨꯝ ꯌꯦꯜꯂꯛꯀꯅꯤ꯫ ꯑꯗꯨꯒꯤꯗꯃꯛ ꯃꯥꯕꯨ ꯂꯥꯞꯅ ꯊꯝꯈꯤꯕꯅꯤ, ꯃꯇꯝꯗꯨ ꯉꯥꯏꯌꯨ ꯍꯥꯏꯗꯨꯅ꯫ ꯅꯠꯇ꯭ꯔꯕꯗꯤ ꯍꯟꯖꯤꯟ ꯍꯟꯖꯤꯟ ꯁꯨꯝ ꯌꯦꯠꯇꯨꯅ ꯂꯩꯒꯅꯤ꯫ ꯃꯔꯝꯁꯤꯗꯒꯤ ꯈꯠꯅ ꯆꯩꯅꯕ ꯌꯥꯝ ꯊꯣꯛꯂꯛꯄꯁꯨ ꯌꯥꯏ꯫ ꯑꯗꯨꯒꯤꯗꯃꯛ ꯋꯥꯍꯩꯁꯤꯡꯗꯣ ꯍꯥꯏꯈꯤꯕꯅꯤ꯫ ꯃꯇꯝꯗꯨꯗ ꯃꯥꯅ ꯅꯪꯒꯤ ꯑꯄꯥꯝꯕ ꯄꯨꯗꯨꯅ ꯂꯥꯛꯂꯁꯨ, ꯅꯪ ꯃꯥꯒꯤ ꯊꯃꯣꯏꯕꯨ ꯑꯃꯨꯛ ꯅꯧꯍꯧꯅꯅ ꯀꯥꯏꯍꯟꯒꯗꯧꯔꯤꯕ꯭ꯔꯥ? ꯑꯝꯕꯥ, ꯅꯪꯒꯤ ꯄꯨꯛꯆꯦꯜ ꯑꯉꯛꯄꯅꯤ꯫ ꯃꯥꯁꯨ ꯃꯇꯝꯗꯨꯗ ꯑꯩꯕꯨꯗꯨꯃꯛ ꯀꯥꯎꯈꯤꯅꯤ꯫ ꯀꯩꯝ ꯈꯟꯒꯅꯨ, ꯑꯍꯣꯡꯕ ꯅꯥꯏꯕ ꯄꯨꯟꯁꯤꯅꯤ꯫ ꯀꯩꯒꯨꯝꯕ ꯀꯥꯎꯗ꯭ꯔꯗꯤ ꯀꯝꯗꯧꯕ? ꯀꯥꯎꯈꯤꯅꯤ, ꯀꯩꯝ ꯈꯟꯒꯅꯨ꯫ ꯌꯥꯔꯦ ꯂꯥꯛꯑꯣ, ꯍꯜꯂꯁꯤ, ꯊꯦꯡꯉꯦꯕ꯫ ꯑꯁꯨꯝꯅ ꯄ꯭ꯔꯤꯌꯥꯒ ꯑꯝꯕꯥꯒ ꯄꯨꯟꯅ ꯃꯌꯨꯝꯗ ꯍꯜꯂꯛꯂꯤ꯫ ꯃꯌꯥꯝ ꯄꯨꯜꯂꯞ ꯐꯝꯗꯨꯅ ꯇꯤꯚꯤ ꯌꯦꯡꯗꯨꯅ ꯂꯩꯔꯝꯂꯤ꯫ ꯄꯔꯂꯤꯟꯅ, "ꯑꯉꯥꯡ ꯅꯪ ꯆꯩ ꯐꯖꯅ ꯅꯤꯔꯦꯅꯦ꯫" ꯑꯝꯕꯥꯅ, "ꯇꯥꯝꯆꯥ, ꯑꯩꯅ ꯀꯩꯗꯧꯔꯒꯦ?" ꯄꯔꯂꯤꯟꯅ, "ꯇꯥꯃꯣꯆꯧꯗ ꯅꯪ ꯅꯊꯟꯗ ꯂꯥꯛꯑꯒꯦ, ꯂꯧꯕ ꯂꯥꯛꯑꯅꯨ ꯍꯥꯏ ꯍꯥꯏꯁꯤ ꯀꯩꯒꯤꯅꯣ? ꯅꯪ ꯅꯅꯤꯡꯇꯝꯕ ꯌꯥꯝ ꯄꯥꯝꯕ꯭ꯔꯥ?" ꯑꯝꯕꯥꯅ, "ꯇꯥꯝꯆꯥ, ꯑꯩ ꯄ꯭ꯔꯤꯌꯥꯒ ꯄꯨꯟꯅ ꯂꯥꯛꯃꯤꯟꯅꯕꯅꯤ꯫" ꯄ꯭ꯔꯦꯝꯖꯤꯠꯅ, "ꯅꯥꯎ, ꯌꯥꯔꯦ ꯌꯥꯔꯦ, ꯆꯩꯕꯤꯔꯨꯔꯅꯨ꯫ ꯅꯣꯡ ꯐꯥꯗꯣꯛꯁꯨ ꯃꯃꯥꯟꯅꯕꯤꯒ ꯆꯠꯃꯤꯟꯅꯅꯤꯡ ꯇꯧꯖꯔꯤꯅꯤ꯫" ꯄꯔꯂꯤꯟꯅ, "ꯇꯥꯝꯆꯧ, ꯇꯥꯝꯆꯧꯅ ꯑꯉꯥꯡꯁꯦ ꯁꯨꯝ ꯀꯟꯈꯠꯂ ꯊꯝꯃꯗꯤ ꯌꯥꯔꯣꯏꯌꯦ꯫ ꯍꯧꯖꯤꯛ ꯃꯅꯤꯡ ꯃꯈꯥ ꯇꯝꯍꯟꯕ ꯌꯥꯕ ꯃꯇꯝꯁꯨ ꯅꯠꯇꯦ꯫" ꯑꯝꯕꯥ ꯄꯦꯔꯤ ꯄꯦꯔꯤ ꯇꯧꯔꯒ, "ꯑꯩꯈꯣꯏ ꯇꯥꯝꯆꯥꯗꯤ ꯑꯩꯕꯨ ꯁꯨꯛꯅꯨꯡ ꯅꯨꯡꯁꯤꯗꯕꯅꯦ꯫ ꯑꯩ ꯎꯕ ꯌꯥꯗꯦ꯫ ꯑꯗꯨꯝ ꯆꯩꯗꯣꯏꯗ ꯇꯧ ꯂꯩ꯫ ꯌꯥꯔꯦ, ꯑꯩ ꯍꯌꯦꯡꯗꯒꯤ ꯁ꯭ꯀꯨꯜꯒ ꯑꯝꯇ ꯆꯠꯂꯣꯏꯌꯦ꯫" ꯁꯥꯎꯔꯒ ꯃꯥꯒꯤ ꯀꯥꯗ ꯆꯪꯈ꯭ꯔꯦ꯫ ꯙꯅꯟꯖꯣꯏꯅ, "ꯑꯇꯣꯝꯕ, ꯅꯪꯁꯨ ꯑꯃꯨꯛ ꯀꯩꯒꯤ ꯆꯩꯕꯤꯔꯨꯔꯤꯅꯣ? ꯑꯉꯥꯡꯁꯦ ꯋꯥꯔꯧꯈ꯭ꯔꯦꯅꯦ꯫ ꯃꯃꯥ, ꯆꯪꯉꯣ ꯑꯃꯨꯛꯇ꯫ ꯀꯩ ꯀꯩꯅꯣ ꯄꯤꯖꯔꯨꯆꯣꯅꯦ꯫ ꯋꯥꯔꯝꯂꯅꯤ, ꯋꯥꯅꯒ ꯍꯜꯂꯛꯂꯒ꯫" ꯗꯦꯕꯂꯥꯅ, "ꯑꯉꯥꯡꯁꯦ ꯅꯝꯗꯅ ꯍꯦꯛ ꯁꯥꯎꯍꯜꯂꯤꯗ꯫ ꯑꯇꯣꯝꯕ, ꯅꯪꯁꯨ ꯆꯒꯠ ꯆꯒꯠ ꯍꯦꯛ ꯉꯥꯡꯕꯤ, ꯋꯥꯅ ꯍꯜꯂꯛꯄꯁꯤꯗ꯫ ꯏꯆꯥꯁꯦ ꯃꯄꯨꯛꯅꯤꯡ ꯅꯨꯡꯁꯤꯗꯨꯅ ꯆꯪꯈ꯭ꯔꯦ꯫ ꯀꯩ ꯁꯥꯔꯦ? ꯊꯣꯏꯕꯤ, ꯊꯣꯏꯕꯤ, ꯃꯃꯥꯅꯅꯦ ꯏꯆꯥꯒꯤ ꯁꯪꯒꯣꯝ ꯁꯦꯝꯃꯒ ꯊꯝꯃꯕꯅꯤꯅꯦ꯫" ꯃꯆꯥꯕꯨ ꯀꯧ ꯀꯧꯗꯨꯅ ꯆꯪꯈ꯭ꯔꯦ꯫ ꯄꯥꯔꯂꯤꯟꯅ, "ꯏꯃꯨꯡꯁꯤꯗ ꯂꯩꯔꯤꯁꯦ ꯃꯥꯅ ꯂꯣꯏ ꯉꯝꯃꯕꯅꯤ꯫ ꯑꯩꯗꯤꯀꯣ, ꯍꯌꯦꯡꯋꯥꯏ ꯁꯣꯏꯔꯀꯥꯟꯗ ꯑꯩ ꯆꯦꯟꯍꯜꯂꯛꯀꯅꯨ ꯍꯥꯏꯖꯍꯧꯔꯤꯁꯤꯅꯤ꯫" ꯄ꯭ꯔꯦꯝꯖꯤꯠ ꯁꯣꯔꯗꯨ ꯁꯥꯡꯅ ꯍꯣꯟꯊꯩ꯫ "ꯅꯥꯎ, ꯑꯁꯥꯎꯕꯅ ꯀꯩꯝꯇ ꯀꯥꯟꯅꯔꯣꯏꯅꯦ꯫ ꯐꯍꯟꯅꯤꯡꯉꯦ ꯍꯥꯏꯗꯨꯅꯁꯨ ꯑꯩꯈꯣꯏꯅ ꯁꯨꯝ ꯐꯥꯖꯤꯟꯗꯨꯅ ꯊꯝꯕꯁꯨ ꯐꯠꯇꯦ꯫ ꯏꯟꯈꯠꯂꯛꯄꯒꯤ ꯃꯇꯝꯅꯤ, ꯑꯗꯨꯅ ꯈꯔꯁꯨ ꯂꯥꯡꯖꯁꯅꯨ꯫ ꯑꯉꯥꯡ ꯑꯣꯏꯔꯤ ꯇꯧꯔꯤꯅꯤ, ꯑꯗꯨꯝ ꯒ꯭ꯌꯥꯟ ꯂꯥꯛꯀꯅꯤꯅꯦ꯫" ꯄꯥꯔꯂꯤꯟ ꯀꯩꯁꯨ ꯈꯨꯝꯗꯅ ꯃꯆꯟꯒꯤ ꯀꯥꯗ ꯆꯪꯈ꯭ꯔꯦ꯫ ꯗꯦꯕꯂꯥꯅ, "ꯊꯣꯏꯕꯤ, ꯁꯦ, ꯁꯪꯒꯣꯝꯁꯦ ꯈꯔ ꯊꯛꯆꯤꯜꯂꯨꯁꯦ꯫ ꯏꯆꯥ ꯋꯥꯔꯝꯃꯅꯤ꯫" ꯑꯝꯕꯥ ꯃꯃꯥꯗ ꯑꯣꯏꯅꯅ, "ꯑꯩ ꯀꯩꯝ ꯊꯛꯅꯤꯡꯗꯦ ꯃꯃꯥ꯫ ꯇꯥꯝꯆꯥꯅ ꯑꯩ ꯅꯨꯡꯁꯤꯕꯤꯗꯦ꯫" ꯄꯦꯔꯤ ꯄꯦꯔꯤ ꯇꯧꯔꯒ ꯍꯥꯏꯔꯤ꯫ ꯃꯆꯜꯒꯤ ꯋꯥꯔꯧꯖꯕ ꯃꯇꯧꯗꯨ ꯎꯔꯒ ꯑꯃꯨꯛꯁꯨ ꯅꯨꯡꯉꯥꯏꯖꯗꯦ꯫ ꯇꯞꯅ ꯀꯧꯔꯛꯂꯤ, "ꯊꯣꯏꯕꯤ, ꯅꯪ ꯇꯥꯝꯆꯥꯗ ꯁꯥꯎꯕ꯭ꯔꯅꯦ?" ꯃꯃꯥꯗ ꯑꯃꯨꯛ ꯑꯣꯟꯁꯤꯟꯗꯨꯅ, "ꯃꯃꯥ, ꯅꯪ ꯊꯣꯛꯈ꯭ꯔꯣ ꯌꯥꯔꯦ꯫ ꯁꯪꯒꯣꯝꯗꯣ ꯁꯤꯗ ꯄꯤꯔꯛꯑꯣ꯫" ꯗꯦꯕꯂꯥꯅ, "ꯐꯔꯦ, ꯐꯔꯦ꯫ ꯁꯦ, ꯁꯦ, ꯃꯃꯥ ꯏꯃꯨꯡꯒꯤ ꯊꯕꯛ ꯈꯔ ꯂꯣꯏꯁꯤꯜꯂꯨꯈꯤꯒꯦꯀꯣ꯫" ꯄꯥꯔꯂꯤꯟꯅ, "ꯊꯣꯏꯕꯤ, ꯅꯪ ꯇꯥꯝꯆꯥꯗ ꯋꯥꯔꯧꯕ꯭ꯔꯅꯦ? ꯇꯥꯝꯆꯥꯅ ꯏꯆꯜꯕꯨ ꯅꯨꯡꯁꯤꯗꯕ ꯅꯠꯇꯤꯌꯦ꯫ ꯅꯪꯕꯨ ꯀꯩꯗ ꯁꯣꯏꯈꯤꯒꯗꯒꯦ ꯈꯟꯕꯗꯅꯦ ꯇꯥꯝꯆꯥ ꯌꯥꯝ ꯋꯥꯏꯅꯦ ꯊꯣꯏꯕꯤ꯫ ꯃꯇꯝꯅꯒ ꯐꯠꯇ꯭ꯔꯦ꯫ ꯅꯣꯡꯃꯇ ꯀꯥꯡꯗꯦ꯫ ꯅꯨꯄꯤ ꯑꯃ ꯁꯤꯔ ꯂꯩꯔꯝꯂꯦ꯫ ꯅꯨꯄꯤ ꯑꯃ ꯃꯥꯡꯈ꯭ꯔꯦ꯫ ꯅꯨꯄꯤ ꯑꯃ ꯏꯖꯠ ꯃꯥꯡꯍꯟꯕꯤꯔꯝꯃꯦ꯫ ꯁꯤꯒꯨꯝꯕꯒꯤ ꯄꯥꯎ ꯉꯥꯛꯇꯅꯤ ꯇꯥꯔꯤꯕ꯫ ꯍꯧꯖꯤꯛ ꯂꯝꯗꯝꯁꯤꯗ ꯈ꯭ꯋꯥꯏꯗꯒꯤ ꯆꯥꯎꯅ ꯊꯣꯛꯏꯕ ꯀ꯭ꯔꯥꯏꯝꯁꯦ ꯅꯨꯄꯤꯒꯤꯅ ꯑꯌꯥꯝꯕꯅꯤꯅꯦ꯫ ꯃꯔꯛꯁꯤꯗ ꯇꯥꯝꯆꯥꯅ ꯅꯪꯕꯨ ꯃꯤꯀꯨꯞ ꯑꯃꯠꯇꯁꯨ ꯅꯊꯟꯅ ꯊꯥꯗꯣꯛꯄ ꯄꯥꯝꯗꯦ꯫ ꯅꯪꯅ ꯇꯠꯇꯅ ꯍꯥꯏꯕ, ꯇꯥꯝꯆꯥꯅ ꯑꯩꯕꯨ ꯅꯨꯡꯁꯤꯕꯤꯗꯦ, ꯇꯥꯝꯆꯥꯅ ꯑꯩ ꯎꯕꯒ ꯉꯥꯡꯉꯦ ꯍꯥꯏꯔꯤꯗꯣ, ꯅꯪꯕꯨ ꯐꯍꯟꯅꯤꯡꯕꯒꯤꯅꯤꯅꯦ ꯊꯣꯏꯕꯤ꯫ ꯃꯇꯨꯡꯗ ꯅꯪ ꯇꯥꯝꯆꯥꯅ ꯅꯪ ꯅꯨꯡꯁꯤꯗꯦ ꯍꯥꯏꯒꯅꯨ꯫" ꯑꯝꯕꯥ ꯃꯕꯨꯡꯗ ꯀꯣꯟꯁꯤꯜꯂꯤ꯫ "ꯑꯩ ꯍꯌꯦꯡꯈꯩ ꯇꯥꯝꯆꯥꯒꯤ ꯆꯤꯟꯊꯛꯇ ꯈꯨꯝꯃꯔꯣꯏꯌꯦ꯫ ꯇꯥꯝꯆꯥ, ꯑꯩ ꯂꯥꯟꯖꯔꯦ꯫" ꯄꯥꯔꯂꯤꯟꯅ, "ꯀꯩꯒꯤ ꯏꯆꯟꯅ ꯂꯥꯟꯗꯣꯏꯅꯣ? ꯂꯥꯟꯗꯦꯁꯦ꯫ ꯁꯦ, ꯁꯦ, ꯁꯪꯒꯣꯝꯁꯦ ꯈꯔ ꯊꯛꯆꯤꯜꯂꯨ꯫ ꯑꯩ ꯏꯟꯕꯤꯌꯨꯔꯥ?" "ꯇꯥꯝꯆꯥ, ꯑꯩ ꯆꯥꯎꯔꯦ꯫ ꯂꯩꯁꯥꯕꯤ ꯐꯥꯔꯕꯅꯦ ꯈꯪꯕ꯭ꯔꯣ? ꯑꯉꯥꯡ ꯑꯣꯏꯔꯤꯀꯥꯟꯗ ꯑꯩꯕꯨ ꯇꯥꯝꯆꯥꯅ ꯑꯗꯨꯝ ꯁꯪꯒꯣꯝ ꯏꯟꯕꯤꯕꯗꯣ꯫ ꯍꯧꯖꯤꯛꯇꯤ ꯑꯩ ꯆꯥꯎꯔꯦ ꯈꯪꯕ꯭ꯔꯥ? ꯏꯊꯟ ꯑꯗꯨꯝ ꯊꯛꯆꯔꯒꯦ꯫" "ꯊꯣꯏꯕꯤ, ꯇꯥꯝꯆꯥꯒꯤ ꯃꯤꯠꯇꯗꯤ ꯅꯪꯁꯦ ꯄꯤꯛꯇ ꯄꯤꯛꯂꯤꯕ ꯑꯉꯥꯡ ꯑꯣꯏꯅ ꯎꯔꯤꯅꯦ꯫ ꯑꯗꯨꯅꯅꯦ ꯉꯁꯤ ꯇꯥꯝꯆꯥꯅ ꯏꯆꯜꯒꯤꯗꯃꯛ ꯋꯥꯔꯤꯕ꯫ ꯍꯧꯖꯤꯛꯇꯤ ꯏꯆꯜꯅ ꯍꯥꯏꯔꯒ ꯈꯪꯉꯤ, ꯏꯆꯜ ꯂꯩꯁꯥꯕꯤ ꯐꯥꯔꯦ ꯍꯥꯏꯕꯁꯦ꯫" ꯑꯝꯕꯥꯂꯤꯀꯥ ꯑꯣꯏꯅꯅ ꯃꯕꯨꯡꯗ ꯈꯨꯇꯨꯝꯅ ꯁꯨꯔꯤ꯫ ꯁꯣꯝꯗꯅ ꯀꯝꯗꯧꯔꯤ? ꯂꯩꯁꯦꯝ ꯃꯃꯥꯒꯤ ꯀꯥꯗ ꯋꯥꯈꯜ ꯑꯃꯗ ꯇꯥꯎꯗꯨꯅ ꯂꯩꯔꯤ꯫ ꯐꯣꯇꯣ ꯑꯗꯨꯗ ꯑꯃꯨꯛꯁꯨ ꯆꯨꯞꯂꯤ꯫ ꯑꯁꯨꯛ ꯅꯨꯡꯁꯤꯕ ꯃꯥꯏꯊꯣꯡꯁꯦ ꯑꯩꯒꯤ ꯑꯣꯏꯗꯅ ꯀꯅꯥꯒꯤ ꯑꯣꯏꯒꯅꯤ? ꯀꯩꯕ? ꯃꯥꯅ ꯉꯁꯥꯏ ꯍꯥꯏꯈꯤꯕꯗꯣ? ꯑꯩꯅ ꯃꯇꯤꯛ ꯆꯥꯔꯕ ꯀꯥꯟꯗ ꯃꯥꯒꯤ ꯃꯃꯥꯡꯗ ꯂꯦꯞꯄꯣ꯫ ꯃꯇꯝꯗꯨꯗ ꯑꯩꯒꯤ ꯄꯥꯎꯈꯨꯝ ꯁꯣꯏꯗꯅ ꯄꯤꯒꯅꯤ꯫ ꯐꯔꯦ ꯑꯝꯕ, ꯅꯪꯒꯤ ꯑꯔꯣꯏꯕ ꯐꯤꯔꯦꯞ ꯈꯪꯂꯕꯗ ꯑꯩꯅ ꯀꯩꯒꯤ ꯅꯪꯒꯤ ꯑꯅꯤꯡꯕ ꯑꯄꯥꯝꯕ ꯊꯨꯡꯍꯟꯕ ꯉꯝꯃꯣꯏ? ꯑꯩ ꯅꯨꯄꯥꯅꯤ, ꯅꯪꯒꯤꯗꯃꯛ ꯉꯝꯂꯣꯏꯗꯕ ꯑꯃꯠꯇ ꯂꯩꯇꯦ꯫ ꯑꯝꯕ, I really love you. Amba, really love you. ꯈꯪꯂꯥꯎ ꯂꯥꯎꯔꯤ꯫ ꯊꯣꯡꯖꯤꯜꯗꯒꯤ ꯃꯄꯥꯅ, "ꯏꯆꯥꯁꯤ ꯍꯟꯗꯛ ꯃꯔꯛ ꯍꯥꯟꯅꯒ ꯃꯥꯟꯅꯗꯦ ꯈꯜꯂꯨꯁꯤꯗꯤ, ꯃꯔꯝ ꯑꯃ ꯂꯩꯔꯝꯃꯦꯗꯅ꯫" ꯂꯩꯁꯦꯝꯕ ꯃꯄꯥ ꯎꯕꯗ ꯐꯣꯇꯣꯗꯨ ꯂꯣꯠꯁꯤꯜꯂꯤ꯫ "ꯄꯄꯥ, ꯀꯩꯅꯣꯅꯦ, ꯁꯨꯝ ꯁ꯭ꯀꯨꯜꯒꯤ ꯃꯤꯂꯤꯅꯤꯌꯝ ꯋꯤꯛ ꯍꯧꯗꯣꯔꯦ, ꯑꯗꯨꯒꯤ ꯗ꯭ꯔꯃꯥ ꯌꯥꯎꯁꯤꯔꯅ ꯇꯝꯃꯝꯕꯅꯦ꯫" ꯇꯣꯝꯕ ꯅꯣꯛꯂꯒ, "ꯀꯔꯝꯕ ꯗ꯭ꯔꯃꯥꯅꯣꯅꯦ ꯏꯆꯥꯅ ꯑꯁꯨꯛ ꯊꯋꯥꯏ ꯇꯥꯅ ꯌꯥꯎꯅꯤꯡꯉꯨꯔꯤꯁꯤꯕꯣ? ꯍꯩ, ꯅꯄꯥ ꯑꯩꯈꯣꯏꯁꯨ ꯅꯣꯏꯒꯤ ꯃꯇꯝꯗꯣ ꯀꯥꯜꯂꯛꯄꯣꯠꯇꯦꯅꯦ꯫ ꯀꯔꯤ ꯂꯝꯗꯒꯤꯅꯣꯅꯦ ꯏꯆꯥꯅ ꯗ꯭ꯔꯃꯥ ꯇꯧꯃꯤꯟꯅꯒꯗꯧꯔꯤꯕ ꯏꯃꯧꯗꯨꯕꯣ?" ꯂꯩꯁꯦꯝꯕ ꯏꯀꯥꯏꯅ ꯍꯥꯏꯔꯛꯂꯤ꯫ "ꯀꯩꯅꯣꯅꯦ꯫ ꯑꯁ, ꯀꯥꯏꯗꯅꯣꯗ ꯄꯄꯥ, ꯅꯠꯇꯦꯕ꯫" "ꯍꯥꯏꯌꯨꯅꯦ, ꯍꯥꯏꯌꯨꯅꯦ꯫ ꯑꯁ ꯀꯧꯕ ꯏꯃꯧꯗꯨꯕꯨ ꯀꯩ ꯂꯝꯗꯒꯤꯅꯣ ꯍꯥꯏꯌꯨꯅꯦ꯫" "ꯄꯄꯥ, ꯁꯤꯡꯖꯃꯩꯗꯒꯤꯅꯦ꯫" "ꯏꯄꯥ ꯌꯥꯏ꯫ ꯏꯆꯥꯒꯤ ꯑꯄꯥꯝꯕꯗꯣ ꯀꯩꯁꯨ ꯀꯥꯏꯗꯦ꯫ ꯑꯗꯨꯕꯨ ꯍꯧꯖꯤꯛꯇꯤ ꯅꯪ ꯅꯍꯩ ꯇꯝꯃꯤꯕꯅꯤ꯫ ꯑꯗꯨꯅ ꯅꯍꯩꯗ ꯄꯨꯛꯅꯤꯡ ꯍꯥꯟꯅ ꯆꯪꯅ ꯍꯣꯠꯅꯈꯣꯀꯣ꯫ ꯍꯌꯦꯡꯋꯥꯏ ꯏꯆꯥꯅ ꯃꯇꯤꯛ ꯆꯥꯔꯀꯥꯟꯗ ꯄꯄꯥꯅ ꯁꯣꯏꯗꯅ ꯏꯆꯥꯅ ꯄꯥꯝꯖꯕ ꯏꯃꯧꯗꯣ ꯍꯥꯏꯕ ꯆꯠꯀꯗꯧꯔꯤꯕꯅꯤ꯫ ꯍꯧꯖꯤꯛꯇꯤ ꯃꯇꯝ ꯆꯥꯗ꯭ꯔꯤ꯫ ꯇꯧꯕꯗꯕꯨ ꯃꯁꯛꯇꯤ ꯈꯔ ꯐꯖꯍꯜꯂꯨꯀꯣ꯫ ꯅꯃꯥꯒ ꯂꯝꯕꯥ ꯄꯥꯕꯗ ꯆꯣꯞꯇꯅꯕ꯫" ꯍꯥꯏꯔꯝꯂꯒ ꯊꯣꯛꯈ꯭ꯔꯦ꯫ ꯂꯩꯁꯦꯝꯕ ꯅꯣꯛꯀꯤ ꯅꯣꯛꯀꯤ ꯇꯧꯔꯒ ꯂꯩꯍꯧꯔꯤ꯫ "ꯑꯁ, ꯑꯩꯈꯣꯏ ꯄꯄꯥꯁꯤꯁꯨ ꯌꯥꯏꯍꯦ꯫ ꯃꯃꯥꯒ ꯂꯝꯕꯥ ꯄꯥꯕꯗ ꯆꯣꯞꯇꯅꯕ ꯀꯥꯏ꯫ ꯃꯤ ꯂꯩꯁꯦꯝꯕ ꯑꯩꯅ ꯑꯁꯨꯛ ꯀꯨꯏꯅꯗꯒꯤ ꯇꯥꯟꯅꯔꯛꯏꯁꯦ, ꯈꯨꯄꯥꯛ ꯐꯅ ꯌꯥꯝ ꯆꯥꯔꯐꯥꯎ ꯈꯣꯡꯐꯝ ꯍꯣꯡꯗ꯭ꯔꯤꯁꯦ ꯀꯩꯒꯤꯅꯣ ꯈꯪꯗ꯭ꯔꯤ꯫ ꯃꯃꯧ ꯅꯨꯄꯤꯒꯤ ꯃꯁꯛꯁꯤꯗ ꯀꯦꯟꯗꯅ ꯎꯔꯨ ꯎꯔꯨ ꯎꯪꯗꯅ ꯑꯇꯣꯞꯄ ꯀꯅꯥꯝꯇ ꯍꯟꯅ ꯌꯦꯡꯗ꯭ꯔꯤꯅꯤ ꯈꯪꯄꯣꯠꯇꯦ꯫ ꯄꯄꯥꯅꯁꯨ ꯌꯥꯔꯦ꯫ ꯉꯁꯤꯗꯤ ꯋꯥꯈꯜꯁꯦ ꯌꯥꯝ ꯊꯤ ꯅꯨꯡꯉꯥꯏꯍꯦ꯫ ꯑꯝꯕꯥ, ꯅꯀꯨꯕꯣꯛꯅꯁꯨ ꯌꯥꯔꯦ꯫ ꯅꯪ ꯈꯛ ꯉꯥꯏꯔꯦꯀꯣ ꯌꯥꯗ꯭ꯔꯤꯁꯦ꯫" ꯍꯥꯏꯔꯒ ꯐꯣꯇꯣꯗꯨꯗ ꯅꯨꯡꯁꯤꯅ ꯆꯨꯞꯂꯤ꯫ "ꯑꯝꯕꯥ, ꯑꯩ ꯅꯪꯕꯨ ꯄꯨꯟꯁꯤꯒꯤ ꯊꯥꯗꯣꯛꯂꯣꯏꯌꯦ꯫ ꯅꯪꯗꯤ ꯑꯩꯒꯤ ꯊꯋꯥꯏꯅꯤ, ꯑꯩꯒꯤ ꯅꯨꯡꯁꯤꯕꯁꯨꯅꯤ, ꯑꯩꯒꯤ ꯄꯨꯝꯅꯃꯛꯅꯤ꯫" ꯅꯥꯀꯟ ꯑꯃꯔꯣꯝꯗꯅ ꯔꯥꯖ ꯑꯝꯕꯥꯒꯤ ꯐꯣꯟ ꯑꯣꯐ ꯍꯥꯡꯕ ꯉꯥꯏꯕꯗ ꯑꯋꯥꯕ ꯑꯃ ꯑꯣꯏꯔꯤ꯫ ꯅꯨꯃꯤꯗꯥꯡꯒꯤ ꯆꯥꯛ ꯏꯁꯤꯡ ꯇꯣꯛꯅꯔꯕ ꯇꯨꯡꯗ ꯑꯝꯕꯥ ꯃꯥꯒꯤ ꯐꯣꯟꯗꯨ ꯅꯤꯡꯁꯤꯡꯂꯛꯇꯨꯅ ꯐꯣꯟꯗꯨ ꯑꯣꯟ ꯇꯧꯔꯤ꯫ ꯍꯦꯛ ꯑꯣꯟ ꯇꯧꯕꯒ ꯔꯥꯖꯀꯤ ꯃꯦꯁꯦꯖ ꯃꯊꯪ ꯃꯊꯪ ꯄꯥꯏꯁꯤꯜꯂꯛꯂꯤ꯫ "ꯑꯝꯕꯥ, ꯅꯪꯕꯨ ꯁ꯭ꯀꯨꯜ ꯍꯜꯂꯛꯇ꯭ꯔꯤꯕꯣ? ꯑꯩ ꯅꯪꯒꯤ ꯐꯣꯟ ꯑꯣꯟ ꯇꯧꯕ ꯉꯥꯏꯕꯗ ꯋꯥꯔꯦ꯫ ꯑꯣꯟ ꯍꯦꯛ ꯇꯧꯕꯒ ꯅꯪꯒꯤ ꯄꯥꯎ ꯑꯃꯇꯪ ꯇꯥꯍꯜꯂꯛꯎꯀꯣ꯫" ꯑꯝꯕꯥ ꯋꯥꯈꯜꯗ ꯈꯜꯂꯤ, "ꯑꯩꯕꯨ ꯍꯥꯏꯒꯗ꯭ꯔꯅꯦ? ꯐꯔꯦ, ꯃꯦꯁꯦꯖ ꯑꯃ ꯊꯥꯈ꯭ꯔꯒꯦ꯫ ꯗꯥ ꯔꯥꯖ, ꯑꯩ ꯁ꯭ꯀꯨꯜ ꯍꯜꯂꯛꯄꯗ ꯐꯣꯟ ꯑꯣꯟ ꯇꯧꯕꯗꯣ ꯀꯥꯎꯊꯣꯛꯎꯔꯦ꯫" ꯃꯦꯁꯦꯖꯀꯤ ꯔꯤꯡꯇꯣꯟꯗꯨ ꯍꯦꯛ ꯇꯥꯕꯒ ꯁꯠ ꯍꯥꯡꯗꯨꯅ ꯌꯦꯡꯂꯤ꯫ ꯃꯦꯁꯦꯖꯇꯨ ꯄꯥꯕ ꯂꯣꯏꯕꯣꯏ ꯂꯣꯏꯗꯕꯣꯏ ꯀꯣꯜꯗꯨ ꯁꯠ ꯇꯧꯁꯤꯜꯂꯤ꯫ ꯑꯝꯕꯥꯅ, "ꯃꯁꯤ ꯅꯨꯄꯥꯁꯤꯗꯤꯕ, ꯃꯦꯁꯦꯖ ꯊꯥꯈꯤꯗ ꯉꯥꯏꯔꯦ, ꯐꯣꯟ ꯇꯧꯁꯤꯜꯂꯛꯄꯅ ꯍꯥꯜꯂꯦ꯫" ꯈꯟꯅ ꯈꯟꯅ ꯐꯣꯟꯗꯨ ꯔꯤꯁꯤꯞ ꯇꯧꯔꯤ꯫ "ꯍꯦꯜꯂꯣ, ꯗꯥ꯫" "ꯑꯝꯕꯥ, ꯇꯥꯕ꯭ꯔꯣ?" "ꯍꯣꯏ, ꯇꯥꯏꯌꯦ꯫ ꯗꯥ, ꯍꯥꯏꯌꯨ, ꯀꯩ ꯍꯥꯏꯕꯅꯣ?" "ꯁꯨꯝ ꯀꯧꯕꯅꯤꯗ꯫ ꯑꯩ ꯉꯁꯥꯏꯈꯩ ꯅꯪꯒꯤ ꯐꯣꯟ ꯇꯧꯔꯛꯄꯗꯣ, ꯑꯗꯨ ꯉꯥꯏꯕꯗ ꯋꯥꯔꯕꯅꯦ꯫" "ꯑꯩ ꯀꯥꯎꯊꯣꯛꯎꯔꯕ ꯑꯗꯨꯏꯅꯦ ꯗꯥ꯫" "ꯑꯝꯕꯥ꯫" "ꯇꯥꯏꯌꯦ ꯗꯥ꯫ ꯀꯩꯗꯧꯔꯒꯦ, ꯁꯨꯝ ꯄꯀꯧꯗ ꯀꯧꯔꯤꯗꯨꯕꯣ?" ꯔꯥꯖ ꯁꯣꯔꯗꯨ ꯁꯥꯡꯅ ꯍꯣꯟꯊꯔꯤ꯫ "ꯀꯩꯁꯨ ꯇꯧꯗꯦꯗ꯫ ꯈꯪꯗꯦ ꯑꯝꯕꯥ, ꯅꯪꯅꯗꯤ ꯑꯩꯕꯨ ꯂꯥꯟꯅ ꯈꯜꯂꯝꯕꯁꯨ ꯌꯥꯏ꯫ ꯑꯗꯨꯕꯨ ꯑꯩ ꯃꯤꯀꯨꯞ ꯈꯨꯗꯤꯡ ꯅꯪꯒ ꯂꯣꯏꯅꯅꯤꯡꯕ ꯑꯗꯨꯝ ꯐꯥꯎꯏ꯫ ꯅꯪꯒꯤ ꯈꯣꯟꯖꯦꯜ ꯇꯥꯔꯒ, ꯅꯪꯒ ꯋꯥꯔꯤ ꯁꯥꯟꯅꯔꯒ ꯑꯗꯨꯝ ꯅꯨꯡꯉꯥꯏ꯫ ꯃꯁꯤ ꯀꯔꯤꯒꯤꯅꯣ? ꯑꯩ ꯍꯥꯏꯐꯝ ꯈꯪꯗꯦ ꯑꯝꯕꯥ꯫" "ꯑꯣ, ꯗꯥ, ꯑꯗꯨꯕꯨ ꯀꯩꯒꯤꯅꯣ? ꯑꯩ ꯂꯥꯟꯅꯕꯨꯗꯤ ꯀꯩꯁꯨ ꯈꯟꯗꯦꯗ꯫ ꯑꯗꯣ ꯋꯥꯔꯤ ꯀꯨꯏꯅ ꯁꯥꯕꯗꯤ ꯌꯥꯔꯣꯏꯌꯦ꯫ ꯊꯝꯅꯕ ꯇꯧꯔꯒꯦ꯫ ꯃꯃꯥꯍꯣꯏ ꯇꯥꯈ꯭ꯔꯗꯤ ꯃꯤꯋꯥ ꯇꯥꯒꯅꯤꯕ꯫" "ꯍꯣꯏ, ꯊꯝꯃꯁꯦ꯫ ꯑꯗꯣ ꯅꯪ FB ꯄꯥꯏꯕ ꯌꯥꯗꯣꯏꯗꯤ ꯉꯥꯏꯍꯥꯛ ꯄꯥꯏꯔꯛꯑꯣ꯫ ꯇꯦꯛꯁꯁꯨ ꯉꯥꯏꯍꯥꯛ ꯇꯧꯁꯦꯕꯀꯣ, ꯌꯥꯏꯀꯣ?" "ꯍꯣꯏ, ꯄꯥꯏꯔꯛꯀꯦ꯫ ꯑꯗꯣ ꯑꯩ ꯋꯥ ꯑꯃ ꯍꯥꯏꯗꯧ ꯂꯩꯀꯣ, ꯅꯪ ꯉꯥꯎꯁꯤꯟꯅꯒꯅꯨꯀꯣ꯫" "ꯗꯥ ꯔꯥꯖ, ꯀꯩ ꯋꯥꯅꯣ ꯍꯥꯏꯗꯣꯏꯕꯣ?" "ꯍꯧꯖꯤꯛꯇꯤ ꯍꯥꯏꯕ ꯌꯥꯗ꯭ꯔꯤꯌꯦ, ꯀꯣꯟꯅ ꯍꯥꯏꯔꯒꯦ꯫ ꯐꯔꯦꯁꯦ, FB ꯉꯥꯏꯍꯥꯛ ꯄꯥꯏꯔꯛꯑꯣ꯫ ꯊꯝꯃꯦꯀꯣ꯫" "ꯊꯝꯃꯣ꯫" ꯐꯣꯟ ꯊꯝꯈ꯭ꯔꯕ ꯇꯨꯡꯗ ꯕꯤꯀ꯭ꯔꯝꯅ, "ꯅꯪ ꯑꯉꯥꯡꯗꯨꯗ ꯐꯖꯅ ꯊꯦꯝꯃꯦꯅꯦ꯫" ꯔꯥꯖꯅ, "ꯇꯥꯅꯤꯡꯗꯦꯍꯦ, ꯊꯦꯝꯕ ꯅꯠꯇꯤꯌꯦ, ꯅꯨꯡꯁꯤ ꯂꯥꯡ ꯊꯥꯛꯄ ꯍꯧꯕꯅꯦ꯫ ꯀꯨꯏꯔꯔꯣꯏ, ꯑꯩꯒꯤ ꯊꯃꯣꯏꯒꯤ ꯀꯥꯆꯤꯜꯗ ꯙ꯭ꯔꯨꯕ ꯇꯔꯥꯒꯨꯝꯅ ꯂꯦꯡꯗꯅ ꯉꯥꯟꯗꯧꯕ꯫" "ꯔꯥꯖ, ꯅꯪꯅ ꯇꯧꯔꯤꯁꯦ ꯈꯔꯗꯤ ꯍꯦꯟꯃꯜꯂꯤꯀꯣ꯫ ꯀꯣꯏꯗꯧꯕ ꯑꯃ ꯑꯗꯨꯝ ꯀꯣꯏꯌꯨ꯫ ꯁ꯭ꯋꯤꯇꯤ, ꯁꯨꯅꯤꯇꯥ, ꯑꯝꯕ, ꯃꯣꯏ ꯑꯍꯨꯝꯃꯛ ꯂꯣꯏ ꯀꯣꯏꯗꯣꯏꯔꯣ? ꯑꯅꯤꯗꯨꯃꯗꯤ ꯑꯩ ꯊꯑꯣꯏꯅ ꯀꯩꯁꯨ ꯈꯜꯂꯨꯗꯦ꯫ ꯁꯨꯝ ꯉꯥꯏꯍꯥꯛꯀꯤ ꯃꯇꯝ ꯂꯦꯟꯕꯅꯤ꯫ ꯑꯗꯨꯒ ꯑꯝꯕ, ꯃꯥꯗꯤ ꯑꯩꯅ ꯑꯍꯥꯟꯕ ꯎꯕꯗ ꯑꯩꯒꯤ ꯊꯃꯣꯏꯅ ꯈꯣꯏꯗꯥꯖꯈꯤꯕꯅꯤ꯫" "ꯑꯣ, ꯐꯔꯦ ꯐꯔꯦ, ꯅꯪꯅ ꯊꯣꯛꯄ ꯇꯧꯔꯣ꯫ ꯑꯩꯈꯣꯏ ꯋꯥꯒ ꯉꯥꯡꯖꯔꯣꯏ꯫ ꯅꯨꯄꯤ ꯀꯩꯁꯤꯅ ꯃꯔꯣꯜ ꯑꯃ, ꯀꯤꯍꯣꯝ ꯃꯃꯤꯠ ꯄꯥꯟꯕ ꯅꯪꯅ ꯍꯥꯏꯔꯗꯤ ꯄꯪꯌꯥꯗ ꯌꯥꯏ꯫ ꯑꯩꯈꯣꯏꯒꯨꯝꯕꯅ ꯍꯥꯏꯔꯨꯔꯕ ꯑꯃꯠꯇ ꯍꯦꯛꯇ ꯌꯥꯔꯛꯇꯦ꯫ ꯄꯨꯛꯆꯦꯜ ꯁꯦꯡꯕꯁꯤꯡꯁꯤꯗꯤ ꯌꯥꯅꯤꯡꯉꯣꯏ ꯃꯣꯏ ꯇꯧꯔꯤꯕ꯫ ꯅꯣꯏꯒꯨꯝꯕ ꯅꯨꯄꯤ ꯎꯕ ꯌꯥꯗꯕ ꯀꯥꯡꯕꯨꯁꯤꯗꯅꯤ ꯃꯣꯏꯅ ꯉꯥꯎꯔꯤꯁꯦ꯫ ꯑꯗꯨꯅꯗꯤ ꯑꯗꯨꯝ ꯍꯨꯟꯗꯣꯛꯄꯤꯔꯝ ꯇꯥꯕ꯫ ꯍꯣ, ꯅꯁꯛꯇꯣ ꯊꯤꯃꯜꯂꯦ꯫ ꯑꯗꯨꯅꯗꯤ ꯀꯥꯏ ꯌꯥꯔꯅꯤꯒꯦ? ꯐꯦꯁꯤꯌꯦꯜꯒꯗꯣ ꯈꯔ ꯈꯔ ꯇꯧꯊꯣꯛꯑꯣ꯫ ꯑꯗꯨꯒ ꯅꯁꯛꯇꯣ ꯐꯖꯔꯛꯄ꯭ꯔꯥ ꯌꯦꯡꯉꯣ꯫ ꯁꯤꯌꯥ, ꯅꯪꯅ ꯈꯔ ꯉꯧꯔꯒ ꯐꯖꯈꯤꯕꯩ ꯋꯥꯅꯤ꯫ ꯑꯩꯈꯣꯏꯅ ꯈꯔ ꯃꯨꯔꯒ ꯂꯪꯕ ꯑꯃ ꯌꯥꯎꯅ ꯃꯉꯥꯜ ꯂꯩꯅ ꯐꯖꯔꯤꯅꯤ, ꯈꯪꯉꯕ? ꯌꯥꯔꯦ, ꯆꯠꯂꯣ꯫ ꯅꯪꯒ ꯋꯥꯊꯤ ꯉꯥꯡꯅꯔꯤꯉꯩ ꯃꯦꯁꯦꯖ ꯊꯥꯅꯁꯦ ꯍꯥꯏꯈꯤꯕꯅꯤ꯫ ꯇꯨꯝꯃꯝ ꯇꯥꯔꯦ ꯑꯉꯥꯡꯗꯣ ꯑꯃꯨꯛ꯫" ꯃꯦꯁꯦꯖꯇꯨ ꯑꯃꯨꯛ ꯁꯠ ꯊꯥꯖꯤꯜꯂꯤ꯫ "ꯑꯝꯕ, ꯇꯨꯝꯃꯕꯣ ꯅꯪꯕꯣ? "ꯇꯨꯝꯗ꯭ꯔꯤꯌꯦ꯫ ꯗꯥꯅ ꯃꯦꯁꯦꯖ ꯊꯥꯅꯁꯦ ꯍꯥꯏꯕꯗꯨꯗ ꯉꯥꯏꯍꯥꯛ ꯁꯨꯝ ꯉꯥꯏꯔꯝꯕꯅꯦ꯫ ꯇꯨꯝꯃꯗꯣꯏꯅꯦ꯫" "ꯑꯣ, ꯑꯩ ꯉꯥꯏꯔꯝꯃꯤꯕ? ꯀꯌꯥꯗ ꯅꯨꯡꯁꯤꯈ꯭ꯔꯕ?" ꯃꯨꯔꯨꯝ ꯃꯨꯔꯨꯝ ꯁꯣꯜꯂꯤ꯫ "ꯑꯣ, ꯑꯗꯣ ꯑꯩ ꯀꯩꯅꯣꯝꯃ ꯍꯪꯒꯦ꯫ ꯅꯪ ꯁꯦꯡꯅꯗꯤ ꯈꯨꯝꯃꯨꯀꯣ꯫" "ꯍꯣꯏ, ꯈꯨꯝꯒꯦ꯫ ꯑꯗꯣ ꯀꯩꯅꯣꯗ?" "ꯅꯪꯒꯤ ꯕꯤꯑꯦꯐꯀ ꯂꯩꯕ꯭ꯔꯣ? ꯂꯩꯔꯁꯨ ꯋꯥꯔꯤ ꯇꯣꯏꯅ ꯁꯥꯟꯅꯒꯅꯨꯀꯣ꯫ ꯃꯇꯝ ꯌꯥꯝ ꯐꯠꯇꯦꯕ꯫" ꯑꯝꯕꯥ ꯅꯣꯛꯐꯦꯠ ꯇꯧꯅ ꯍꯥꯏꯔꯛꯂꯤ, "ꯑꯩ ꯕꯤꯑꯦꯐ ꯂꯩꯇꯦꯗ꯫ ꯊꯝꯕꯁꯨ ꯄꯥꯝꯗꯦꯗ꯫ ꯇꯜꯂꯦꯕ꯫ ꯑꯗꯣ ꯗꯗꯥꯗꯤ ꯂꯩꯔꯝꯗꯣꯏ ꯃꯥꯜꯂꯦ꯫" ꯔꯥꯖ ꯂꯩꯇꯦ ꯍꯥꯏꯔꯛꯄꯗꯨꯗ ꯍꯔꯥꯎꯔꯤ꯫ ꯑꯗꯨꯒ ꯀꯣꯏꯂꯥꯎ ꯂꯥꯎꯔꯤ꯫ ꯃꯦꯁꯦꯖꯇꯣ ꯑꯃꯨꯛ ꯍꯜꯂꯤ꯫ "ꯑꯥꯏ, ꯀꯥꯏꯗꯩꯅꯣꯍꯦ? ꯑꯩ ꯀꯅꯥꯝ ꯂꯩꯇꯦꯀꯣ꯫ ꯑꯗꯣ ꯈꯟꯖꯕ ꯑꯃꯗꯤ ꯂꯩ꯫ ꯃꯁꯥꯗꯤ ꯇꯥꯗ꯭ꯔꯤ꯫ ꯑꯩꯅ ꯈꯛ ꯈꯟꯖꯕꯅꯤ꯫" "ꯑꯦ, ꯑꯗꯨꯗꯤ ꯀꯩ ꯂꯝꯗꯒꯤ? ꯗꯗꯥ, ꯑꯩ ꯍꯥꯏꯕꯤꯌꯨꯔꯥ? ꯏꯅꯝꯃꯗꯣ ꯀꯩ ꯂꯝꯗꯩꯅꯣ?" ꯔꯥꯖ ꯋꯥꯈꯜꯗ ꯈꯜꯂꯤ꯫ "ꯁꯤꯌꯥ, ꯃꯁꯥꯅ ꯃꯁꯥꯗ ꯏꯅꯝꯃ ꯀꯥꯏ ꯍꯥꯏꯖꯩ꯫ ꯃꯁꯤ ꯅꯪꯅꯦꯅꯀꯣ ꯍꯥꯏꯖꯤꯜꯂꯛꯀꯅꯤꯀꯣ꯫ ꯂꯝꯗꯣ ꯀꯣꯟꯅ ꯍꯥꯏꯔꯒꯦ, ꯍꯧꯖꯤꯛꯇꯤ ꯌꯥꯗ꯭ꯔꯤꯕ꯫" "ꯌꯥꯏꯌꯦ ꯗꯗꯥ, ꯑꯩ ꯇꯨꯝꯃꯒꯦ, ꯀꯣꯟꯅ ꯑꯃꯨꯛ ꯐꯥꯎꯅꯔꯁꯤꯀꯣ꯫ ꯑꯩ ꯑꯣꯐ ꯇꯧꯔꯒꯦ꯫" "ꯇꯨꯝꯃꯣ, ꯇꯨꯝꯃꯣ꯫ ꯑꯗꯣ ꯉꯥꯎꯁꯤꯟꯅꯕ ꯌꯥꯗꯦꯀꯣ꯫ ꯋꯥ ꯑꯃ ꯍꯥꯏꯗꯧ ꯂꯩ꯫" ꯅꯣꯡꯃꯗꯒꯤ ꯅꯤꯅꯤ, ꯅꯤꯅꯤꯗꯒꯤ ꯍꯨꯝꯅꯤ, ꯑꯁꯨꯝ ꯑꯁꯨꯝ ꯍꯧꯈꯤꯕꯅ ꯃꯇꯝ ꯈꯔꯁꯨ ꯂꯦꯞꯄ ꯂꯩꯇꯅ ꯍꯧꯖꯤꯟꯈ꯭ꯔꯦ꯫ ꯔꯥꯖ ꯑꯃꯗꯤ ꯑꯝꯕꯥ ꯅꯨꯡꯇꯤꯒꯤ ꯁꯨꯝ ꯋꯥꯔꯤ ꯁꯥꯟꯅꯕ, ꯃꯦꯁꯦꯖ ꯊꯥꯅꯕ ꯇꯣꯏꯅ ꯇꯧꯔꯛꯈꯤ꯫ ꯍꯥꯏꯅꯕ ꯂꯩ, ꯂꯩꯃꯤꯟꯅꯔꯕꯗꯤ ꯍꯨꯏ ꯍꯧꯗꯣꯡ ꯐꯥꯎꯕ ꯅꯨꯡꯁꯤꯅꯔꯛꯂꯤ꯫ ꯑꯗꯨꯒꯨꯝꯅ ꯊꯃꯣꯏꯗꯗꯤ ꯑꯃꯅ ꯑꯃꯕꯨ ꯅꯨꯡꯁꯤ ꯐꯣꯡꯗꯣꯛꯅꯗ꯭ꯔꯕꯁꯨ, ꯔꯥꯖ ꯑꯃꯗꯤ ꯑꯝꯕꯥꯒꯤ ꯊꯃꯣꯏꯗ ꯅꯨꯡꯁꯤꯕꯒꯤ ꯃꯃꯤ ꯇꯠꯇꯅ ꯇꯥꯕ ꯍꯧꯔꯛꯈꯤ꯫ ꯑꯝꯕꯥꯒꯤ ꯏꯆꯝ ꯆꯝꯖꯕ, ꯏꯉꯥꯎ ꯉꯥꯎꯖꯕ ꯃꯇꯧꯗ ꯔꯥꯖꯀꯤ ꯊꯃꯣꯏꯕꯨ ꯄꯨꯛꯁꯨꯝ ꯁꯨꯝꯈꯤ꯫ ꯑꯝꯕꯥꯁꯨ ꯑꯗꯨ ꯃꯉꯥꯏ, ꯃꯍꯥꯛꯀꯤ ꯊꯃꯣꯏꯗ ꯔꯥꯖꯀꯤ ꯋꯥꯍꯩ ꯈꯨꯗꯤꯡꯅ ꯄꯨꯛꯁꯨꯝ ꯁꯨꯝꯈꯤꯕꯒꯨꯝ ꯇꯧꯔꯤ꯫ ꯃꯇꯝꯗꯤ ꯂꯦꯞꯄ ꯂꯩꯇ ꯆꯠꯈꯤꯕꯅ ꯍꯧꯖꯤꯛꯇꯤ 11ꯒꯤ ꯑꯦꯛꯖꯥꯝꯁꯨ ꯂꯣꯏꯈ꯭ꯔꯦ꯫ ꯂꯩꯁꯦꯝꯕ ꯍꯥꯏꯅꯈꯤꯕꯒꯤ ꯃꯇꯨꯡ ꯏꯟꯅ ꯑꯝꯕꯥꯒꯤ ꯃꯐꯝꯗ ꯋꯥꯍꯩ ꯑꯃ ꯐꯥꯎꯕ ꯍꯥꯏꯔꯛꯈꯤꯗꯦ꯫ ꯑꯗꯨꯕꯨ ꯑꯝꯕꯥꯕꯨ ꯁꯦꯟꯅꯕꯗꯤ ꯂꯦꯞꯇꯦ꯫ ꯈꯣꯡꯊꯥꯡ ꯈꯨꯗꯤꯡ ꯂꯣꯟꯅ ꯂꯣꯟꯅ, ꯇꯨꯃꯤꯟ ꯇꯨꯃꯤꯟ ꯌꯦꯡꯁꯤꯟꯖꯔꯝꯃꯤ꯫ ꯊꯥ ꯑꯃꯒꯤ ꯃꯇꯨꯡꯅꯤ꯫ ꯑꯕꯦ, ꯇꯥꯕ꯭ꯔꯣ? ꯅꯪꯕꯨ ꯀꯩꯗꯧꯔꯤꯒꯦ? ꯑꯩ ꯍꯜꯂꯛꯄꯗ ꯉꯥꯏꯔꯤꯌꯦ꯫ ꯇꯥꯏꯌꯦ ꯗꯗꯥ, ꯍꯥꯏꯌꯣ꯫ ꯅꯪꯒꯤ ꯈꯣꯟꯖꯦꯜꯁꯦ ꯃꯤꯀꯨꯞ ꯑꯃꯇꯪ ꯇꯥꯍꯧꯗꯕꯗ ꯂꯩꯐꯝ ꯈꯪꯗꯕ꯫ ꯑꯩ ꯀꯣꯂꯦꯖ ꯍꯜꯂꯛꯄꯗ ꯉꯥꯏꯔꯤ꯫ ꯅꯪꯒꯤ ꯃꯤꯁ ꯀꯣꯜ ꯂꯩꯔꯝꯃꯦ꯫ ꯗꯗꯥ ꯀꯩꯗꯧꯔꯤꯒꯦꯅ ꯍꯪꯒꯦꯅ ꯇꯧꯔꯝꯕꯅꯦ꯫ ꯑꯕꯦ꯫ ꯍꯧꯔꯛꯑꯕ ꯗꯗꯥꯒꯤ ꯄꯪꯀꯧꯗ ꯀꯧꯕꯤꯗꯣ? ꯇꯥꯏꯌꯦꯕ, ꯍꯥꯏꯌꯣꯕ ꯗꯗꯥ꯫ ꯄꯥꯎ ꯅꯨꯡꯉꯥꯏꯕ ꯑꯃ ꯇꯝꯕꯤꯌꯨꯔꯣ? ꯍꯣꯏ ꯗꯗꯥ, ꯇꯝꯃꯣ꯫ ꯀꯩ ꯄꯥꯎꯅꯣ? ꯑꯩ ꯌꯥꯝ ꯇꯥꯅꯤꯡꯉꯦ꯫ ꯑꯗꯨꯕꯨꯔꯣ, ꯍꯟꯗꯛꯀꯤ ꯌꯥꯎꯁꯪ ꯅꯪꯅꯕ ꯑꯩ ꯌꯨꯝ ꯊꯣꯛꯂꯛꯑꯅꯤ꯫ ꯑꯝꯕꯥ ꯍꯔꯥꯎꯅ, ꯑꯌꯥ, ꯗꯗꯥ, ꯑꯁꯦꯡꯕꯩꯔꯣ? ꯁꯨꯇꯤ ꯐꯪꯕ꯭ꯔꯣ? ꯐꯪꯗꯤꯌꯦ꯫ 5 ꯗꯦꯖ ꯈꯛꯇ ꯂꯩꯅꯤꯌꯦ꯫ ꯗꯗꯥ ꯅꯪ ꯌꯥꯝ ꯎꯅꯤꯡꯕ, ꯑꯗꯨꯒꯤꯅꯤ꯫ ꯑꯗꯨꯀꯥꯟꯗꯗꯤ ꯀꯣꯂꯦꯖꯀꯤ ꯁ꯭ꯄꯣꯔꯠ ꯇꯧꯅꯤ꯫ ꯑꯩ ꯌꯥꯎꯔꯔꯣꯏ꯫ ꯑꯗꯨꯅ ꯌꯨꯝꯗ ꯊꯣꯛꯂꯛꯀꯦ ꯇꯧꯕꯅꯤ꯫ 5 ꯗꯦꯖ ꯈꯛꯇꯪꯗꯤ ꯀꯩ ꯀꯥꯟꯅꯗꯣꯏꯕ? ꯇꯜꯂꯤ, ꯊꯣꯛꯂꯛꯀꯅꯣ꯫ ꯑꯕꯦ, ꯗꯗꯥ ꯅꯪ ꯌꯥꯝ ꯎꯅꯤꯡꯉꯤ, ꯑꯗꯨꯒꯤꯅꯤ꯫ 5 ꯗꯦꯖ ꯈꯛꯇꯪ ꯑꯣꯏꯔꯁꯨ ꯑꯩꯒꯤ ꯏꯐꯝꯗꯗꯤ ꯆꯍꯤ ꯑꯃꯒ ꯆꯞ ꯃꯥꯟꯅꯗꯣꯏꯅꯤ꯫ ꯃꯦꯗ ꯊꯥ ꯑꯃ ꯁꯨꯇꯤ ꯂꯩꯌꯦ, ꯑꯗꯨꯗꯁꯨ ꯊꯣꯛꯂꯛꯇꯣꯏꯁꯤꯗꯤ꯫ ꯗꯗꯥ꯫ ꯍꯥꯎꯅꯦ, ꯀꯩ ꯍꯥꯏꯅꯤꯡꯒꯦ ꯅꯪꯕꯣ? ꯍꯥꯏꯌꯨ, ꯗꯗꯥ ꯇꯥꯔꯤꯌꯦ꯫ ꯅꯪꯒꯤ FB ꯑꯦꯀꯥꯎꯟꯗ ꯅꯨꯄꯤ ꯑꯃꯒ ꯀꯃꯦꯟ ꯄꯤꯅꯕ ꯎꯔꯝꯃꯤ꯫ ꯅꯨꯄꯤꯗꯨ ꯀꯅꯥꯅꯣ? ꯗꯗꯥꯒ ꯈꯪꯅꯕꯁꯨ ꯃꯥꯜꯂꯤ꯫ ꯗꯗꯥ, ꯅꯪ ꯑꯩꯉꯣꯟꯗ ꯃꯤꯅꯝꯕ꯭ꯔꯥ? ꯑꯩꯗꯤ ꯗꯗꯥꯗ ꯍꯥꯟꯅꯗꯒꯤꯁꯨ ꯅꯨꯡꯁꯤꯅꯕ ꯊꯝꯃꯣꯏꯅ ꯌꯥꯖꯗꯕꯅꯦ꯫ ꯑꯗꯨꯕꯨ ꯗꯗꯥꯒ ꯇꯣꯏꯅ ꯄꯥꯎ ꯐꯥꯎꯅꯔꯛꯄ, ꯗꯗꯥꯅ ꯇꯛꯄ ꯍꯦꯟꯃꯟꯕꯗꯒꯤ ꯑꯩ ꯌꯥꯈꯤꯕꯅꯦ꯫ ꯗꯗꯥ, ꯍꯧꯖꯤꯛꯇꯤ ꯑꯩ ꯗꯗꯥꯕꯨ ꯌꯥꯝ ꯅꯨꯡꯁꯤꯌꯦ꯫ ꯅꯪ ꯑꯇꯣꯞꯄ ꯅꯨꯄꯤ ꯀꯣꯏꯕ ꯃꯥꯜꯂꯦ꯫ ꯔꯥꯖ ꯅꯨꯡꯉꯥꯏꯇꯕ ꯐꯥꯎꯔꯤ꯫ ꯑꯝꯕꯥꯅ ꯀꯞꯂꯛꯄꯗꯨꯗ ꯃꯁꯥ ꯄꯨꯝꯕ ꯇꯦꯛꯊꯈꯤꯕꯒꯨꯝꯁꯨ ꯇꯧꯔꯤ꯫ ꯑꯕꯦ, ꯁꯦ, ꯀꯞꯀꯅꯣꯕ꯫ ꯗꯗꯥ ꯅꯪꯒꯤ ꯅꯐꯝꯗ ꯀꯩꯗꯧꯅꯨꯡꯗ ꯃꯤꯅꯝꯂꯣꯏꯌꯦ꯫ ꯅꯪ ꯗꯗꯥꯕꯨ ꯊꯥꯖꯧꯋꯣ꯫ ꯍꯣꯏ, ꯅꯨꯄꯤꯗꯣ ꯗꯗꯥꯒ ꯍꯥꯟꯅ ꯈꯪꯅꯔꯝꯃꯤ꯫ ꯑꯗꯨꯕꯨ ꯍꯧꯖꯤꯛꯇꯤ ꯄꯥꯎ ꯐꯥꯎꯅꯗꯤꯌꯦ꯫ ꯗꯗꯥꯅꯁꯨ ꯐꯥꯎꯔꯨꯗꯦ꯫ ꯐꯣꯇꯣꯗꯨꯗ ꯀꯃꯦꯟ ꯄꯤꯔꯛꯄꯗꯨꯗꯅꯦ ꯍꯟꯈꯤꯕꯅꯤ꯫ ꯅꯪ ꯂꯥꯟꯅ ꯈꯟꯒꯅꯨ꯫ ꯑꯩ ꯊꯥꯖꯩꯌꯦ꯫ ꯑꯩꯒꯤ ꯗꯗꯥꯅ ꯑꯩꯒꯤ ꯏꯐꯝꯗ ꯃꯤꯅꯝꯕ ꯉꯥꯡꯂꯣꯏ꯫ ꯗꯗꯥ, ꯅꯪ ꯑꯩꯒꯤ ꯊꯥꯖꯕꯁꯦ ꯃꯥꯡꯍꯟꯕꯤꯔꯝꯒꯅꯨꯀꯣ꯫" "ꯑꯕꯦ, ꯗꯗꯥ ꯂꯣꯏ ꯈꯪꯉꯦꯕ꯫ ꯁꯦ, ꯀꯞꯄ ꯇꯣꯛꯑꯣꯕ꯫ ꯑꯗꯣ ꯍꯟꯗꯛ ꯌꯨꯝ ꯊꯣꯛꯂꯛꯄꯗ ꯅꯪꯒꯤ ꯀꯩ ꯂꯩꯕꯤꯔꯛꯑꯣꯕ?" ꯑꯝꯕꯥ ꯃꯄꯤꯗꯨ ꯇꯩꯊꯣꯛꯂꯒ, "ꯌꯥꯔꯦꯗ, ꯑꯩ ꯀꯩꯁꯨꯝꯇ ꯄꯥꯝꯗꯤꯌꯦ꯫ ꯀꯩꯝꯇ ꯂꯩꯕꯤꯒꯅꯣ꯫ ꯗꯗꯥꯅ ꯑꯩꯒꯤ ꯅꯥꯛꯇ ꯇꯦꯛꯇ ꯀꯥꯏꯗꯅ ꯌꯧꯔꯛꯄꯗꯨꯅꯦ ꯑꯩꯅ ꯄꯥꯝꯖꯕꯁꯨ꯫" ꯋꯥꯔꯤ ꯁꯥꯟꯅꯔꯤꯉꯩ ꯁꯨꯅꯤꯇꯥꯒꯤ ꯋꯦꯇꯤꯡ ꯆꯪꯂꯛꯂꯤ꯫